ꯋꯥꯔꯤꯁꯤ ꯑꯥꯏꯔꯤꯁꯀꯤ ꯐꯨꯡꯒꯥ ꯋꯥꯔꯤꯗꯒꯤ ꯏꯃꯥꯂꯣꯟꯗ ꯍꯟꯗꯣꯛꯆꯕꯅꯤ ꯑꯁꯣꯏ ꯑꯔꯥꯟ ꯌꯥꯎꯈ꯭ꯔꯕꯁꯨ ꯇꯥꯕꯤꯔꯤꯕꯁꯤꯡꯅ ꯉꯥꯛꯄꯤꯒꯅꯤ ꯋꯥꯔꯤ ꯍꯟꯗꯣꯛꯄꯤꯔꯛꯄ ꯁꯨꯔꯖ ꯑꯊꯣꯛꯄꯝ ꯊꯥꯏꯅ ꯃꯃꯥꯡꯉꯩꯗ ꯏꯔꯤꯂꯤꯟ ꯍꯥꯏꯕ ꯁꯍꯔꯗꯨꯗꯒꯤ ꯈꯔ ꯂꯥꯞꯅ ꯂꯩꯕ ꯈꯨꯡꯒꯪ ꯑꯃꯗ ꯃꯈꯨꯠ ꯃꯁꯥ ꯌꯥꯝꯅ ꯍꯩꯕ ꯐꯤ ꯁꯥꯕ ꯅꯨꯄꯥ ꯑꯃꯈꯛ ꯂꯩꯔꯝꯃꯤ ꯅꯨꯄꯥꯁꯤꯅ ꯁꯥꯕ ꯐꯤꯁꯤ ꯑꯁꯨꯛꯀꯤ ꯃꯇꯤꯛ ꯐꯖꯩ ꯃꯔꯝ ꯑꯁꯤꯅ ꯃꯍꯥꯛꯅ ꯁꯥꯕ ꯐꯤꯁꯤꯡꯁꯤ ꯂꯩꯃ ꯅꯤꯡꯊꯧꯁꯤꯡꯅ ꯂꯩꯅꯔꯝꯃꯤ ꯃꯔꯝ ꯀꯌꯥꯁꯤꯅ ꯍꯥꯏꯔꯤꯕ ꯅꯨꯄꯥꯁꯤꯒꯤ ꯏꯃꯨꯡꯁꯤ ꯆꯥꯕ ꯊꯛꯄ ꯋꯥꯠꯇꯅ ꯅꯨꯡꯉꯥꯏꯅ ꯄꯥꯜꯂꯤ ꯍꯥꯏꯔꯤꯕ ꯅꯨꯄꯥꯁꯤꯒꯤ ꯃꯆꯥꯅꯨꯄꯤ ꯃꯁꯛ ꯃꯇꯧ ꯐꯖꯔꯕꯤ ꯑꯍꯨꯝꯈꯛ ꯄꯣꯛꯂꯝꯃꯤ ꯃꯈꯣꯏ ꯑꯍꯨꯝꯃꯛ ꯃꯁꯛ ꯐꯖꯃꯟꯕꯗꯨꯗ ꯂꯩꯀꯥꯏꯒꯤ ꯃꯤꯑꯣꯏꯁꯤꯡꯅ ꯑꯁꯨꯝꯅ ꯍꯥꯏꯅꯩ ꯐꯤ ꯁꯥꯕꯒꯤ ꯃꯇꯩ ꯃꯅꯥꯎ ꯑꯅꯤꯁꯤꯕꯨ ꯀꯔꯤꯕꯨ ꯆꯥꯕꯅꯣ ꯃꯆꯥꯅꯨꯄꯤ ꯈꯨꯗꯤꯡꯃꯛ ꯂꯥꯏꯔꯦꯝꯕꯤꯒꯨꯝ ꯅꯤꯡꯊꯤꯖꯩꯅꯦ ꯀꯅꯥꯒꯨꯝꯕ ꯂꯩꯃ ꯅꯤꯡꯊꯧꯁꯤꯡꯒꯤ ꯏꯃꯨꯡꯗꯒ ꯑꯣꯏꯔꯝꯂꯕꯗꯤ ꯀꯌꯥꯒꯤ ꯃꯇꯤꯛ ꯃꯒꯨꯟ ꯋꯥꯡꯅꯤ ꯑꯁꯨꯝꯅ ꯃꯆꯥꯅꯨꯄꯤꯁꯤꯡꯒꯤ ꯃꯔꯝꯗ ꯃꯤꯅ ꯍꯥꯏꯅꯕꯗꯨ ꯇꯥꯔꯒ ꯑꯍꯜ ꯑꯣꯏꯔꯕ ꯅꯨꯄꯥꯗꯨꯅ ꯑꯁꯨꯝꯅ ꯑꯃꯨꯛ ꯈꯨꯝꯂꯝꯃꯤ ꯃꯌꯥꯝꯅ ꯅꯨꯡꯁꯤꯕꯤꯕꯗꯒꯤ ꯑꯗꯨꯝꯅ ꯐꯖꯅ ꯎꯕꯤꯕꯅꯤ ꯑꯗꯨꯕꯨ ꯑꯃꯔꯣꯝꯗꯕꯨꯗꯤ ꯏꯆꯥꯅꯨꯄꯤ ꯑꯍꯨꯝꯃꯛꯁꯦ ꯂꯥꯏꯔꯕ ꯑꯩꯒꯤ ꯏꯐꯝꯗꯗꯤ ꯇꯝꯐꯥ ꯉꯥꯛꯇꯅꯤꯗꯣ ꯑꯩꯅ ꯁꯥꯔꯤꯕ ꯐꯤꯁꯤꯡꯁꯤꯁꯨ ꯃꯈꯣꯏ ꯑꯍꯨꯝꯅ ꯂꯪꯆꯥꯛ ꯆꯥꯛꯄ ꯃꯩꯊꯥꯞ ꯅꯥꯏꯕ ꯆꯅꯥꯡ ꯊꯥꯕ ꯃꯇꯝ ꯆꯨꯞꯄꯗ ꯃꯇꯦꯡ ꯄꯥꯡꯂꯤꯕꯅꯤ ꯃꯁꯤꯒꯤ ꯃꯇꯨꯡ ꯄꯣꯏꯅꯨ ꯊꯥ ꯂꯣꯏꯔꯛꯄ ꯅꯤꯡꯊꯝꯊꯥ ꯈꯔ ꯈꯔ ꯆꯪꯂꯛꯄ ꯃꯇꯝꯅꯤ ꯃꯍꯧꯁꯥꯗꯒꯤ ꯍꯧꯅ ꯐꯤ ꯁꯥꯕ ꯅꯨꯄꯥꯗꯨ ꯐꯤ ꯁꯥꯗꯕ ꯃꯇꯝ ꯊꯕꯛ ꯈꯔ ꯀꯣꯝꯂꯛꯄ ꯃꯇꯝꯗ ꯃꯈꯣꯏꯒꯤ ꯃꯅꯥꯛꯇ ꯂꯩꯕ ꯎꯃꯪꯗ ꯁꯤꯡ ꯆꯟꯕ ꯍꯦꯛ ꯍꯦꯛ ꯆꯠꯂꯝꯃꯤ ꯃꯔꯝ ꯑꯁꯤꯅ ꯅꯣꯡꯃꯗꯤ ꯐꯤ ꯁꯥꯕ ꯅꯨꯄꯥꯗꯨ ꯃꯍꯥꯛꯀꯤ ꯃꯆꯥꯅꯨꯄꯤ ꯑꯍꯜꯗꯨ ꯄꯨꯔꯒ ꯃꯄꯥ ꯃꯆꯥꯇꯃꯛ ꯁꯤꯡ ꯆꯟꯕ ꯂꯥꯛꯂꯝꯃꯤ ꯎꯃꯪꯗꯨꯗ ꯑꯀꯪꯕ ꯎ ꯀꯌꯥꯃꯔꯨꯝ ꯃꯄꯨꯟ ꯄꯨꯜꯂꯝꯃꯤ ꯑꯗꯨꯒ ꯅꯨꯃꯤꯠꯅ ꯂꯩꯊꯔꯛꯄ ꯃꯇꯝꯗ ꯃꯌꯨꯝ ꯃꯥꯏꯀꯩ ꯇꯝꯅ ꯂꯥꯛꯂꯝꯃꯤ ꯃꯈꯣꯏ ꯑꯅꯤꯅ ꯑꯁꯨꯝ ꯂꯥꯛꯄꯗꯨꯗ ꯌꯥꯝꯅ ꯃꯁꯛ ꯃꯇꯧ ꯐꯖꯕ ꯌꯦꯡꯕꯗ ꯅꯤꯡꯊꯧ ꯃꯆꯥ ꯃꯥꯟꯕ ꯅꯨꯄꯥ ꯑꯃꯈꯛ ꯁꯒꯣꯜ ꯇꯣꯡꯂꯒ ꯃꯥꯏꯀꯩ ꯑꯗꯣꯝꯗ ꯂꯥꯛꯄ ꯃꯇꯝꯗ ꯃꯈꯣꯏꯒ ꯍꯦꯛ ꯃꯄꯥ ꯆꯥꯅꯔꯨꯕꯗꯒꯤ ꯊꯦꯡꯅꯔꯝꯃꯤ ꯍꯥꯏꯔꯤꯕ ꯁꯒꯣꯜ ꯇꯣꯡꯕ ꯅꯨꯄꯥꯗꯨꯅ ꯐꯤ ꯁꯥꯕꯒꯤ ꯃꯆꯥꯅꯨꯄꯤ ꯑꯍꯜꯗꯨ ꯎꯕꯃꯛꯇꯗ ꯅꯨꯡꯁꯤꯕꯅ ꯃꯍꯥꯛ ꯉꯥꯎꯔꯝꯃꯤ ꯃꯔꯝ ꯑꯁꯤꯅ ꯏꯀꯥꯏ ꯏꯀꯤ ꯊꯥꯗꯣꯛꯂꯒ ꯑꯍꯜꯗꯨꯗ ꯍꯥꯏꯔꯛꯈꯤ ꯈꯨꯔꯥꯏꯕꯨꯡꯉꯣ ꯋꯥꯐꯝ ꯑꯃꯠꯇ ꯍꯪꯖꯒꯦ ꯑꯗꯣꯝꯒ ꯂꯥꯛꯃꯤꯟꯅꯔꯤꯕ ꯁꯛꯍꯦꯟꯕꯤꯁꯦ ꯃꯁꯤꯕꯨ ꯀꯅꯥꯅꯣ ꯇꯥꯛꯄꯤꯌꯨ ꯑꯍꯜꯗꯨ ꯌꯥꯝꯅ ꯉꯛꯅ ꯈꯨꯝꯃꯤ ꯏꯕꯨꯡꯉꯣ ꯀꯔꯤ ꯃꯔꯝꯕꯨ ꯂꯩꯕꯒꯦ ꯃꯍꯥꯛꯁꯦ ꯑꯩꯒꯤ ꯏꯆꯥ ꯅꯤꯡꯉꯣꯜ ꯑꯍꯜꯅꯤ ꯈꯨꯔꯥꯏꯕꯨꯡꯉꯣ ꯑꯩꯒꯤ ꯋꯥꯐꯝꯁꯦ ꯍꯧꯅ ꯂꯣꯟꯆꯠꯄꯨꯗꯤ ꯀꯥꯏꯔꯦ ꯇꯧꯕꯇꯕꯨ ꯑꯩ ꯑꯗꯣꯝꯒꯤ ꯏꯆꯥꯅꯨꯄꯤ ꯐꯖꯕꯤꯁꯦ ꯃꯍꯥꯛꯄꯨ ꯎꯔꯨꯕꯗ ꯈꯣꯡꯁꯦ ꯊꯥꯡꯕ ꯊꯣꯛꯇ꯭ꯔꯦ ꯑꯩ ꯃꯍꯥꯛꯄꯨ ꯂꯨꯍꯣꯡꯗꯨꯅ ꯂꯧꯕ ꯄꯥꯝꯃꯤ ꯋꯥꯐꯝꯁꯦ ꯈꯨꯔꯥꯏꯕꯨꯡꯉꯣꯅ ꯌꯥꯕꯤꯌꯨ ꯑꯁꯨꯝꯅ ꯍꯥꯏꯔꯒ ꯑꯍꯜꯗꯨꯒꯤ ꯃꯈꯣꯡ ꯁꯣꯛꯅ ꯈꯨꯔꯨꯝꯃꯤ ꯃꯇꯥꯡꯁꯤꯗ ꯑꯃꯨꯛ ꯑꯍꯜꯗꯨꯅ ꯈꯨꯝꯂꯛꯂꯝꯃꯤ ꯏꯕꯨꯡꯉꯣ ꯑꯁꯤ ꯌꯦꯡꯕꯗ ꯑꯆꯝꯕ ꯃꯤꯗꯤ ꯃꯥꯟꯗꯦ ꯇꯧꯕꯇꯕꯨ ꯂꯨꯍꯣꯡ ꯀꯩꯍꯣꯡꯕ ꯍꯥꯏꯕꯁꯤꯗꯤ ꯑꯍꯜ ꯂꯃꯟ ꯈꯪꯅ ꯄꯥꯡꯊꯣꯛꯅꯩ ꯃꯔꯝ ꯑꯁꯤꯅ ꯅꯍꯥꯛꯅ ꯑꯩꯒꯤ ꯂꯥꯏꯔꯕ ꯁꯪꯒꯥꯏꯗ ꯅꯣꯡꯃꯇꯪ ꯀꯣꯏꯊꯣꯛꯄꯤꯔꯛꯎ ꯀꯔꯤꯅ ꯐꯕꯒꯦ ꯍꯥꯏꯕꯗꯣ ꯇꯥꯟꯅꯈꯤꯁꯤ ꯅꯨꯄꯥꯗꯨꯅ ꯑꯃꯨꯛ ꯃꯈꯥ ꯇꯥꯔꯛꯂꯝꯃꯤ ꯈꯨꯔꯥꯏꯕꯨꯡꯉꯣ ꯃꯇꯝꯗꯣ ꯍꯧꯈ꯭ꯔꯒꯅꯤ ꯀꯔꯤꯒꯨꯝꯕ ꯑꯩꯅ ꯉꯁꯤ ꯂꯨꯍꯣꯡꯍꯧꯗ꯭ꯔꯕꯗꯤ ꯑꯩꯒꯤ ꯌꯨꯝꯗ ꯑꯩꯅ ꯄꯥꯝꯗꯕ ꯅꯨꯄꯤ ꯑꯃꯈꯛ ꯍꯌꯦꯡ ꯂꯨꯍꯣꯡꯂꯒꯅꯤ ꯃꯔꯝ ꯑꯁꯤꯅ ꯑꯗꯣꯝꯒꯤ ꯅꯆꯥꯅꯨꯄꯤꯒ ꯆꯞ ꯃꯥꯟꯅꯅ ꯂꯨꯝꯕ ꯁꯅꯥꯁꯤꯡꯁꯦ ꯑꯩ ꯍꯧꯖꯤꯛꯃꯛ ꯄꯤꯖꯔꯒꯦ ꯂꯨꯍꯣꯡꯕꯁꯦ ꯌꯥꯕꯤꯌꯨ ꯑꯩꯕꯨ ꯈꯨꯔꯥꯏꯕꯨꯡꯉꯣꯅ ꯆꯥꯟꯕꯤꯌꯨ ꯃꯁꯤ ꯍꯥꯏꯗꯨꯅ ꯌꯥꯝꯂꯕ ꯁꯅꯥꯒꯤ ꯁꯦꯜꯌꯦꯛ ꯃꯌꯦꯛ ꯌꯥꯎꯕ ꯈꯥꯎꯖꯥꯎ ꯑꯃꯈꯛ ꯂꯩꯃꯥꯏꯗ ꯂꯦꯞꯄ ꯂꯩꯇꯅ ꯍꯩꯊꯔꯛꯂꯝꯃꯤ ꯑꯁꯨꯝꯅ ꯁꯅꯥꯁꯤꯡꯗꯨ ꯎꯔꯨꯕꯗꯒꯤꯗꯤ ꯐꯤ ꯁꯥꯕꯒꯤ ꯃꯆꯥꯅꯨꯄꯤ ꯑꯍꯜꯅ ꯃꯄꯥꯕꯨꯡꯗ ꯍꯥꯏꯔꯝꯃꯤ ꯏꯄꯥ ꯏꯕꯨꯡꯉꯣ ꯑꯩ ꯅꯨꯄꯥꯁꯤꯗ ꯂꯨꯍꯣꯡꯈ꯭ꯔꯒꯦ ꯁꯅꯥꯁꯤꯡꯁꯤꯅ ꯑꯩꯒꯤ ꯋꯥꯖꯔꯕꯤ ꯏꯃꯥ ꯑꯃꯗꯤ ꯏꯅꯥꯎꯅꯨꯄꯤꯁꯤꯡꯒ ꯅꯨꯡꯉꯥꯏꯅ ꯂꯩꯕꯤꯔꯨꯔꯣ ꯁꯅꯥꯁꯤꯡꯁꯤ ꯂꯩꯔꯕꯗꯤ ꯑꯩꯈꯣꯏꯒꯤ ꯏꯃꯨꯡꯗꯣ ꯌꯥꯝꯅ ꯋꯥꯅ ꯁꯨꯗ꯭ꯔꯕꯁꯨ ꯀꯣꯝꯅ ꯍꯤꯡꯕ ꯉꯝꯂꯒꯅꯤꯗꯣ ꯃꯆꯥꯅꯨꯄꯤꯒꯤ ꯀꯠꯊꯣꯛꯄ ꯊꯃꯣꯏꯗꯨꯗ ꯃꯄꯥꯗꯣ ꯍꯤꯛꯅ ꯍꯤꯛꯅ ꯀꯞꯆꯔꯝꯃꯤ ꯑꯔꯣꯏꯕ ꯑꯣꯏꯅ ꯅꯨꯡꯁꯤꯅ ꯃꯆꯥꯕꯨ ꯀꯣꯟꯕꯤꯔꯝꯃꯤ ꯑꯗꯨꯒ ꯁꯅꯥꯁꯤꯡꯗꯨ ꯄꯨꯔꯒ ꯃꯌꯨꯝꯗ ꯍꯟꯈ꯭ꯔꯦ ꯑꯗꯨꯒ ꯁꯒꯣꯜ ꯇꯣꯡꯕ ꯅꯨꯄꯥꯗꯨꯅꯁꯨ ꯂꯩꯁꯥꯕꯤꯗꯨ ꯄꯨꯔꯒ ꯆꯠꯈ꯭ꯔꯦ ꯐꯤ ꯁꯥꯕ ꯑꯍꯜꯗꯨ ꯁꯅꯥ ꯃꯌꯥꯝꯗꯨ ꯃꯌꯨꯝꯗ ꯄꯨꯁꯤꯜꯂꯛꯄ ꯇꯥꯔꯒꯗꯤ ꯃꯆꯥꯁꯤꯡ ꯑꯃꯗꯤ ꯃꯍꯥꯛꯀꯤ ꯅꯨꯄꯤꯁꯤꯡꯅ ꯃꯆꯥꯅꯨꯄꯤꯕꯨ ꯌꯣꯟꯊꯣꯛꯂꯦ ꯍꯥꯏꯈꯤꯅꯤ ꯈꯟꯕꯗꯒꯤ ꯃꯈꯣꯏꯒꯤ ꯌꯨꯝꯒꯤ ꯂꯩꯀꯣꯜꯗ ꯀꯣꯝꯖꯥꯎ ꯑꯃꯈꯛ ꯇꯧꯔꯝꯃꯤ ꯑꯗꯨꯒ ꯁꯅꯥꯁꯤꯡꯗꯨ ꯐꯨꯝꯖꯤꯜꯂꯝꯃꯤ ꯃꯗꯨ ꯂꯣꯏꯔꯒ ꯃꯍꯥꯛ ꯃꯌꯨꯝꯗ ꯑꯃꯨꯛ ꯂꯥꯛꯂꯝꯃꯤ ꯑꯍꯜꯗꯨꯅ ꯃꯌꯨꯝ ꯌꯧꯔꯛꯄꯒꯗꯤ ꯃꯍꯥꯛꯀꯤ ꯅꯨꯄꯤꯅ ꯍꯪꯂꯛꯈꯤ ꯃꯣꯏ ꯄꯥꯕꯨꯡ ꯅꯆꯥꯅꯨꯄꯤ ꯑꯍꯜꯗꯤ
ꯀꯗꯥꯏꯋꯥꯏꯗ ꯂꯩꯍꯧꯔꯕꯒꯦ ꯑꯗꯨꯒ ꯉꯁꯤꯅ ꯑꯁꯨꯛ ꯊꯦꯡꯂꯛꯂꯤꯕꯁꯤꯅ ꯀꯔꯤꯒꯤꯅꯣ ꯑꯍꯜꯗꯨꯅ ꯑꯃꯨꯛ ꯈꯨꯝꯂꯛꯂꯝꯃꯤ ꯁꯨꯝꯗꯧꯕꯅꯤ ꯁꯍꯔꯗ ꯑꯩꯒꯤ ꯃꯔꯨꯞ ꯑꯃꯈꯛ ꯂꯩ ꯃꯈꯣꯏꯒꯤꯗꯤ ꯃꯆꯥ ꯅꯤꯡꯉꯣꯜ ꯌꯥꯎꯗꯦ ꯑꯗꯨꯅ ꯑꯩꯈꯣꯏꯒꯤ ꯏꯆꯥꯅꯨꯄꯤ ꯑꯍꯜꯗꯣ ꯅꯣꯡꯃ ꯅꯤꯅꯤꯗꯪꯁꯦ ꯃꯈꯣꯏꯗ ꯂꯩꯍꯟꯒꯦ ꯂꯝꯁꯨ ꯌꯦꯡꯍꯟꯒꯦ ꯍꯥꯏꯔꯛꯄ ꯁꯍꯔꯗ ꯆꯠꯂꯨꯕꯗꯒꯤ ꯊꯦꯡꯅ ꯍꯜꯂꯛꯂꯤꯕꯅꯤ ꯃꯄꯨꯔꯣꯏꯕꯒꯤ ꯋꯥꯗꯨꯗ ꯃꯍꯥꯛꯀꯤ ꯅꯨꯄꯤꯗꯨꯗꯤ ꯊꯥꯖꯔꯝꯃꯤ ꯃꯔꯝ ꯑꯗꯨꯅ ꯃꯍꯥꯛ ꯇꯨꯃꯤꯟꯅ ꯂꯩꯈ꯭ꯔꯦ ꯑꯗꯨꯕꯨ ꯑꯍꯜꯗꯨꯗꯤ ꯂꯣꯟꯅ ꯃꯄꯤ ꯇꯩꯊꯣꯛꯂꯝꯃꯤ ꯅꯣꯡꯃꯒꯤ ꯅꯨꯃꯤꯠ ꯑꯃꯗꯁꯨ ꯐꯤ ꯁꯥꯕ ꯅꯨꯄꯥꯗꯨ ꯃꯍꯥꯛꯀꯤ ꯃꯆꯥꯅꯨꯄꯤ ꯌꯥꯏꯃꯗꯨ ꯄꯨꯔꯒ ꯁꯤꯡ ꯆꯟꯕ ꯂꯥꯛꯂꯝꯃꯤ ꯃꯈꯣꯏꯅ ꯁꯤꯡ ꯀꯣꯛꯊꯣꯡ ꯐꯥꯔꯕ ꯃꯇꯨꯡꯗ ꯃꯌꯨꯝꯗ ꯍꯜꯂꯛꯄꯒꯤ ꯂꯝꯕꯤꯗ ꯃꯁꯛ ꯃꯇꯧ ꯐꯖꯕ ꯅꯨꯄꯥ ꯑꯃꯁꯨ ꯁꯒꯣꯜ ꯊꯧꯔꯒ ꯂꯥꯛꯂꯒ ꯂꯩꯁꯥꯕꯤ ꯌꯥꯏꯃꯗꯨ ꯎꯕ ꯃꯇꯝꯗ ꯃꯄꯨꯛꯅꯤꯡ ꯁꯨꯝꯍꯠꯂꯝꯃꯤ ꯃꯔꯝ ꯑꯁꯤꯅ ꯃꯄꯥ ꯃꯆꯥꯗ ꯌꯦꯡꯂꯒ ꯍꯥꯏꯔꯛꯈꯤ ꯈꯨꯔꯥ ꯏꯕꯨꯡꯉꯣ ꯁꯤꯡ ꯆꯟꯕ ꯂꯦꯡꯕꯤꯔꯨꯕ꯭ꯔꯥ ꯑꯗꯣꯝꯒꯤ ꯏꯅꯥꯛꯇ ꯂꯦꯞꯂꯤꯕꯤ ꯃꯁꯛ ꯃꯇꯧ ꯅꯤꯡꯊꯤꯔꯕꯤꯁꯤꯕꯨ ꯀꯅꯥꯅꯣ ꯑꯩꯗꯤ ꯏꯃꯥꯅ ꯄꯣꯛꯄꯗꯒꯤ ꯃꯍꯥꯛꯀꯨꯝꯅ ꯐꯖꯕꯤ ꯅꯨꯄꯤꯁꯦ ꯑꯃꯨꯛꯇ ꯎꯈꯤꯗ꯭ꯔꯤ ꯑꯍꯜꯗꯨꯅ ꯈꯨꯝꯃꯤ ꯆꯨꯝꯃꯤ ꯏꯆꯥ ꯏꯕꯨꯡꯉꯣ ꯃꯁꯦ ꯑꯩꯒꯤ ꯏꯆꯥꯅꯨꯄꯤ ꯌꯥꯏꯃꯅꯤ ꯏꯕꯨꯡꯉꯣꯕꯨ ꯀꯔꯤ ꯂꯝꯗꯒꯤꯅꯣ ꯀꯔꯤ ꯇꯥꯛꯄꯤꯅꯤꯡꯕꯒꯦ ꯑꯗꯣꯝꯗꯤ ꯌꯦꯡꯕꯗ ꯐꯖꯈ꯭ꯔꯦꯗ ꯏꯆꯥꯕꯨ ꯅꯤꯡꯊꯧ ꯃꯆꯥꯕꯨ ꯃꯥꯜꯂꯤꯗ ꯅꯨꯄꯥꯗꯨꯅ ꯑꯃꯨꯛ ꯃꯈꯥ ꯇꯥꯔꯛꯂꯝꯃꯤ ꯈꯨꯔꯥ ꯏꯕꯨꯡꯉꯣ ꯃꯥꯅꯤ ꯑꯩ ꯊꯪꯅꯕ ꯂꯩꯕꯥꯛꯀꯤ ꯅꯤꯡꯊꯧ ꯃꯆꯥ ꯅꯨꯄꯥꯅꯤ ꯑꯗꯨꯕꯨꯅꯦ ꯈꯨꯔꯥ ꯏꯕꯨꯡꯉꯣ ꯑꯩꯅ ꯍꯥꯏꯖꯅꯤꯡꯕꯗꯤ ꯑꯩꯈꯣꯏꯒꯤ ꯂꯝꯗꯨꯒꯤ ꯑꯣꯏꯅ ꯂꯨꯍꯣꯡ ꯀꯩꯍꯣꯡꯕꯁꯦ ꯃꯁꯥꯅ ꯄꯥꯝꯖꯕ ꯅꯨꯄꯤ ꯊꯤꯕ ꯆꯠꯅꯩ ꯇꯧꯕꯇꯕꯨ ꯉꯁꯤ ꯐꯥꯎꯕꯗ ꯑꯩꯅ ꯅꯨꯄꯤ ꯑꯃꯠꯇꯕꯨ ꯈꯣꯏꯗꯥꯕ ꯌꯥꯎꯈꯤꯗ꯭ꯔꯤ ꯑꯗꯨꯅ ꯈꯨꯔꯥ ꯏꯕꯨꯡꯉꯣꯅ ꯅꯆꯥꯒꯤ ꯑꯅꯤꯡꯕꯁꯦ ꯑꯃꯨꯛꯇ ꯊꯨꯡꯍꯟꯕꯤꯌꯨ ꯈꯨꯔꯥꯒꯤ ꯏꯆꯥꯅꯨꯄꯤꯁꯦ ꯑꯩꯉꯣꯟꯗ ꯄꯤꯅꯕꯤꯔꯣ ꯋꯥꯐꯝꯁꯤ ꯍꯥꯏꯅ ꯍꯥꯏꯅ ꯅꯨꯄꯥꯗꯨꯅ ꯂꯨꯄꯥ ꯈꯥꯎ ꯑꯃꯈꯛ ꯄꯨꯊꯣꯔꯛꯂꯝꯃꯤ ꯑꯗꯨꯒ ꯑꯍꯜꯗꯨꯗ ꯄꯤꯔꯝꯃꯤ ꯌꯥꯝꯅ ꯊꯥꯖꯗꯕ ꯃꯇꯧꯗꯨꯗ ꯃꯄꯥꯗꯣ ꯀꯔꯤꯃꯠꯇ ꯍꯥꯏꯗꯕ ꯃꯈꯩ ꯃꯆꯥ ꯌꯥꯏꯃꯗ ꯃꯨꯟꯅ ꯌꯦꯡꯂꯝꯃꯤ ꯃꯄꯥꯒꯤ ꯃꯇꯧꯗꯨꯗ ꯃꯆꯥꯅꯨꯄꯤ ꯌꯥꯏꯃꯅ ꯃꯄꯥꯕꯨꯡꯗ ꯍꯥꯏꯔꯝꯃꯤ ꯏꯄꯥ ꯏꯕꯨꯡꯉꯣ ꯂꯨꯄꯥ ꯈꯥꯎꯖꯥꯎꯁꯦ ꯄꯨꯔꯒ ꯌꯨꯝꯗ ꯏꯅꯥꯎꯅꯨꯄꯤꯒ ꯏꯃꯥꯒ ꯅꯨꯡꯉꯥꯏꯅ ꯂꯩꯕꯤꯔꯨꯔꯣ ꯃꯇꯝ ꯆꯨꯞꯄ ꯑꯩꯈꯣꯏꯒꯤꯗꯃꯛ ꯏꯄꯥꯅ ꯋꯥꯖꯕ ꯑꯩꯈꯣꯏ ꯈꯪꯉꯤ ꯑꯩꯒꯤ ꯂꯥꯏꯕꯛꯅ ꯑꯁꯨꯝꯅ ꯇꯝꯕꯤꯔꯝꯂꯕꯅꯤ ꯑꯁꯨꯝꯅ ꯍꯥꯟꯅꯒꯨꯝꯅ ꯃꯆꯥꯅꯨꯄꯤ ꯌꯥꯏꯃꯁꯨ ꯅꯨꯄꯥꯗꯨꯅ ꯁꯒꯣꯜꯗ ꯍꯥꯞꯂꯒ ꯄꯨꯈ꯭ꯔꯦ ꯑꯍꯜ ꯑꯣꯏꯔꯕ ꯅꯨꯄꯥꯗꯨ ꯍꯥꯟꯅꯒꯨꯝꯅ ꯂꯨꯄꯥ ꯈꯥꯎꯖꯥꯎꯗꯨ ꯃꯍꯥꯛꯀꯤ ꯂꯩꯀꯣꯜꯗ ꯐꯨꯝꯖꯤꯜꯂꯝꯃꯤ ꯑꯗꯨꯒ ꯃꯍꯥꯛ ꯃꯌꯨꯝꯗ ꯆꯪꯂꯛꯂꯝꯃꯤ ꯅꯨꯃꯤꯠ ꯑꯗꯨꯁꯨ ꯃꯍꯥꯛꯀꯤ ꯅꯨꯄꯤꯗ ꯁꯦꯝ ꯁꯥꯗꯨꯅ ꯃꯆꯥꯅꯨꯄꯤ ꯌꯥꯏꯃꯁꯨ ꯃꯆꯦꯒꯤ ꯃꯅꯥꯛꯇ ꯂꯩꯍꯧꯔꯦ ꯍꯥꯏꯅ ꯍꯥꯏꯖꯤꯜꯂꯝꯃꯤ ꯏꯆꯝ ꯆꯝꯖꯕꯤ ꯃꯍꯥꯛꯀꯤ ꯅꯨꯄꯤꯅꯗꯤ ꯃꯇꯣꯝꯇ ꯁꯣꯜꯂꯤ ꯀꯔꯤꯅꯣꯅꯦ ꯑꯩꯒꯤ ꯏꯆꯥꯁꯤꯡꯁꯤꯕꯣ ꯂꯩꯁꯥ ꯃꯄꯨꯡ ꯐꯥꯔꯕ ꯉꯥꯛꯅꯤ ꯃꯤꯒꯤ ꯃꯌꯨꯝꯗ ꯍꯦꯛꯇ ꯂꯩꯍꯧꯕꯁꯤꯕꯨ ꯀꯔꯤꯅꯣ ꯑꯁꯨꯝꯅ ꯃꯍꯥꯛ ꯃꯔꯨꯝ ꯁꯣꯜꯂꯤ ꯑꯗꯨꯕꯨ ꯑꯍꯜ ꯑꯣꯏꯔꯕ ꯐꯤ ꯁꯥꯕ ꯅꯨꯄꯥꯗꯨꯗꯤ ꯃꯇꯣꯝꯇ ꯂꯣꯟꯅ ꯃꯄꯤ ꯇꯩꯊꯣꯛꯂꯝꯃꯤ ꯑꯁꯨꯝ ꯇꯧꯅ ꯅꯣꯡꯃ ꯅꯤꯅꯤ ꯂꯩꯔꯕ ꯃꯇꯨꯡꯗ ꯃꯆꯥꯅꯨꯄꯤ ꯑꯇꯣꯟꯕꯤꯗꯨꯁꯨ ꯁꯤꯡ ꯆꯟꯕ ꯍꯜꯂꯛꯄ ꯃꯇꯝꯗ ꯋꯥꯡ ꯆꯥꯎꯔꯕ ꯅꯨꯄꯥ ꯑꯃꯈꯛ ꯂꯝꯕꯦꯜꯗ ꯊꯦꯡꯅꯔꯝꯃꯤ ꯃꯍꯥꯛꯁꯨ ꯃꯆꯦ ꯑꯅꯤꯒꯨꯝꯅ ꯅꯨꯄꯥꯗꯨꯅ ꯍꯤꯔꯥꯃꯅꯤ ꯃꯨꯛꯇꯥ ꯌꯥꯎꯕ ꯈꯥꯎꯖꯥꯎ ꯑꯃꯈꯛ ꯄꯨꯊꯣꯔꯛꯂꯒ ꯑꯍꯜꯗꯨꯗ ꯄꯤꯔꯝꯃꯤ ꯑꯗꯨꯒ ꯂꯨꯍꯣꯡꯖꯔꯒꯦ ꯍꯥꯏꯅ ꯄꯨꯈ꯭ꯔꯦ ꯃꯆꯥꯅꯨꯄꯤ ꯑꯍꯨꯝꯃꯛ ꯂꯝꯂꯥꯟꯕꯁꯤꯡꯗ ꯄꯤꯊꯣꯛꯂꯝꯂꯕ ꯑꯍꯜ ꯑꯣꯏꯔꯕ ꯃꯄꯥꯗꯣ ꯃꯇꯣꯝꯇ ꯁꯤꯅꯤꯡꯕ ꯐꯥꯎꯔꯛꯂꯦ ꯂꯟ ꯊꯨꯝꯁꯤꯡꯅ ꯀꯔꯤ ꯇꯧꯅꯤ ꯍꯥꯏꯅ ꯈꯜꯂꯛꯂꯦꯗꯣ ꯑꯩꯁꯦ ꯄꯪꯉꯤꯗꯀꯣ ꯍꯥꯏꯅ ꯀꯞꯂꯒ ꯃꯍꯥꯛ ꯃꯌꯨꯝꯗ ꯊꯣꯛꯈꯤꯕ ꯊꯧꯗꯣꯛꯁꯤꯡꯗꯨ ꯃꯍꯥꯛꯀꯤ ꯅꯨꯄꯤꯗ ꯂꯣꯏꯅꯃꯛ ꯇꯝꯊꯣꯛꯂꯝꯃꯤ ꯃꯄꯨꯔꯣꯏꯕꯒꯤ ꯋꯥꯐꯝꯗ ꯃꯍꯥꯛꯀꯤ ꯅꯨꯄꯤꯗꯨ ꯀꯥꯏꯅꯈ꯭ꯔꯕꯤ ꯃꯆꯥ ꯅꯤꯡꯉꯣꯜ ꯑꯍꯨꯝꯕꯨ ꯀꯧꯔꯒ ꯃꯊ꯭ꯋꯥꯏ ꯅꯨꯡꯉꯥꯏꯇꯅ ꯀꯞꯆꯔꯝꯃꯤ ꯑꯗꯨꯒ ꯑꯃꯨꯛ ꯃꯄꯨꯔꯣꯏꯕꯗ ꯍꯥꯏꯔꯝꯃꯤ ꯅꯍꯥꯛꯄꯨ ꯉꯥꯎꯕ꯭ꯔꯣ ꯏꯆꯥꯅꯨꯄꯤ ꯑꯃꯠꯇꯁꯨ ꯅꯠꯇꯅ ꯑꯍꯨꯝꯃꯛꯄꯨ ꯃꯁꯛ ꯃꯁꯥꯁꯨ ꯈꯪꯗꯕ ꯃꯤꯁꯤꯡꯗ ꯄꯤꯊꯣꯛꯂꯤꯕ ꯀꯔꯤꯒꯤꯅꯣ ꯑꯩꯗꯤ ꯃꯥꯡꯖꯔꯦꯗꯀꯣ ꯑꯁꯨꯝꯅ ꯌꯥꯝꯅ ꯀꯞꯂꯝꯃꯤ ꯃꯍꯥꯛꯀꯤ ꯅꯨꯄꯤꯒꯤ ꯃꯇꯧꯗꯨꯗ ꯑꯍꯜꯗꯨꯅ ꯇꯞꯅ ꯈꯨꯝꯃꯤ ꯆꯨꯝꯃꯤ ꯑꯩ ꯀꯔꯤꯒꯨꯝꯕ ꯄꯥꯝꯕꯩ ꯑꯃꯠꯇ ꯂꯩꯈꯤꯗꯦ ꯅꯍꯥꯛꯅ ꯈꯪꯗꯕꯅ ꯁꯥꯎꯕꯅꯤ ꯃꯈꯣꯏ ꯃꯁꯥ ꯃꯁꯥꯅ ꯅꯨꯄꯥꯁꯤꯡꯗꯣ ꯃꯈꯣꯏꯒ ꯂꯨꯍꯣꯡꯕ ꯄꯥꯝꯈꯤꯕꯅꯤ ꯑꯩꯗꯤ ꯏꯆꯥꯁꯤꯡꯅ ꯄꯥꯝꯖꯕꯗꯨꯗ ꯊꯤꯡꯕ ꯉꯝꯈꯤꯗꯦ ꯑꯩꯒꯤ ꯋꯥꯈꯜꯁꯦ ꯀꯌꯥꯗ ꯂꯥꯟꯈ꯭ꯔꯕꯅꯣ ꯑꯁꯨꯝꯅ ꯍꯥꯏꯔꯒ ꯃꯍꯥꯛ ꯊꯃꯣꯏ ꯁꯣꯛꯅ ꯀꯞꯂꯝꯃꯤ ꯃꯁꯤꯒꯤ ꯃꯇꯨꯡꯗ ꯃꯇꯩ ꯃꯅꯥꯎꯗꯨ ꯃꯆꯥ ꯅꯤꯡꯉꯣꯜ ꯑꯍꯨꯝꯃꯛ ꯀꯥꯏꯅꯈ꯭ꯔꯕꯒꯤ ꯃꯇꯨꯡꯗ ꯊꯥꯖꯗꯅ ꯃꯆꯥꯅꯨꯄꯥ ꯑꯃꯈꯛ ꯐꯪꯖꯔꯝꯃꯤ ꯊꯦꯡꯅ ꯐꯪꯖꯕ ꯃꯆꯥꯅꯨꯄꯥꯗꯨ ꯃꯈꯣꯏꯅ ꯑꯗꯥꯝ ꯍꯥꯏꯅ ꯃꯤꯡꯊꯣꯟꯕꯤꯔꯝꯃꯤ ꯑꯗꯥꯝ ꯂꯩꯔꯕ ꯃꯇꯨꯡꯗꯗꯤ ꯃꯇꯩ ꯃꯅꯥꯎ ꯑꯅꯤꯒꯤ ꯃꯆꯥꯅꯨꯄꯤ ꯑꯍꯨꯝ ꯀꯥꯏꯅꯈꯤꯕꯗꯨ
asum akaubagi irol nungda lupkhre tawbatabu mamadudi leikaigi leisabi masa kayamarom uba matamda kaina khrabi masa singdu ningsinglammi maramaduna hek kapjarami matamdu Adam pakhang masa faraklammi mahak thoidok hendokna haisingbaga loinana mitik mirau khangba mi amakhak oirammi mahakna matam ayambada leikaigi masya sing uraga mamana karigi kaplibano haiba wafam sini matomta hangjribase nongmadi Adamna mamada hanglammi imana naitom leiba khuding natomta milu pirang sinthana hek leiba thengnaje kari marambu leibage nasada takpiyudo nasasu haujikti pumnamak thengnaba ngamni natragana haksang nungaitabaga leibibra masana asumna thajadana hanglakpaduda mamado awaba losilli aduga momon noklaga khamlaklammi imagi ibungo ima karisu tawdiye sumna mit nungaitabagi tawbani Adamna amuk makha taraklammi ima mit nungaitaba anabagi wafamna amani imana leikagi sesing uraga hek kappi haibase pumnamakna khangnarabawani ima se nasada amukta haibiyu asomna Adamna maning mamang kaklaga toina hanjin ningai tawbadagidi mamado khangba ngamdre maramaduna tapna hairakhi imagi Adam nahakna wafamse khangninglabadi ai hairage tawbatabu samjaraba nahaki napabungbudi lana uganu wafamse taro Adamna khumlatlammi hoi ima ai pabungdadi lana lauroi masidagidi mamana wari liba haurakhi imagi ibungo napabung aikhoinina nakhoina chinanaw mari pokpani nahaki na thakta masak matau phajabi nase ahum pokpani matamdo nahak taibangpan mangphaunadri isam samna napabungna singchan bachatpada nase singdo lan kharaga sinaduna lamlanba pakhang ahumna pukhi numitudagi hauna ngasi phauba nase singi saktamdo imana adumak ukhidre asumna haiduna mamana mase singi maming masak matau mawong loinamak taklammi Adamna amuk makha taraklammi ima nupa singdubu nupi lalonba kangbuka oiramgadra ibungo imahadi uhaude adumakpu napabungna haikibada nupa singdo laireibaki lai pakhangum ningthije makhoigi wahai watada karigumba wafam amata yadaba ngamkhide hai masi pumnamaksida nase singna nupa singdo tasengna pamjakhibanisu hai masigi makha taba waridi ima hangkhidre Adamna amuk makha taraklammi wafam sidadi pabonggi maral leite adumakpu ima ai hayengdagidi ise singi khongul liba chatke imana araiba tal khara thaurang tawbiyu Adamgi wakhal hongba yararoi khanglabada mamana mathangi numitta tal khara yombirammi Adamgi khongchat adugidamak pibirammi aduga masabu maipa u haiduna nungsina thaujanbirammi Adam mase singbu thibagi khongchattu sagol ama tunglaga chatlammi chatpa yaba chatlaba matungda numidang wairamgi matamda umang amagi thel amada ngaihak pothaba oina uzaw amagi makhongda tumlammi ahingi matam yorokpada ahal oirabi nupi amana mahakpu haudorakhi nupidu uba matamda Adamna yamna ngaklammi amasung hanglammi imamanbi adombu kanano mi tadaba mafamsida kamdaungna yoraklibano hanibiduna khummi ibungo aise arapa khungang amadagini saharda ingai amagi manakta chatlubani lambi lamangnabadagi leiribani haujikti ai puk lambana loire isagi sanabaka yaubra khajiktang pibiyuba imamanbi tal kharadi yauri aisu sadri aikhoini chaminarasi masi haiduna tal singdu makhoini chaminai Adamna mahaki khongchat adugidamak warisu sarammi waridu taruraga ahaldo nokphet tawi aduga hairakhi isagi khongchatse mai pakpa paktabadi aidi khangdre tawbatabu polam ahumse imana mateng pangge matang sabada sijinarabadi kanarakpasu yai asumna haiduna purit amane thang amane rumal amane puthoklaga pirammi isadi pukchel yamna sawi imagi thamoise pele aina piriba puritse masibu litlabadi kananasu nahakpu
ꯎꯕ ꯐꯪꯂꯣꯏ ꯑꯗꯨꯒꯅꯦ ꯌꯧꯅꯤꯡꯕ ꯃꯐꯝꯗ ꯄꯥꯏꯕ ꯌꯥꯒꯗꯧꯔꯤꯕꯅꯤ ꯊꯥꯡꯁꯤꯕꯨ ꯄꯥꯏꯔꯕꯗꯤ ꯌꯦꯛꯅꯕ ꯑꯃꯠꯇꯅ ꯅꯍꯥꯛꯄꯨ ꯃꯥꯏꯊꯤꯕ ꯄꯤꯉꯝꯂꯣꯏ ꯑꯗꯨꯒ ꯃꯁꯤꯒꯤ ꯔꯨꯃꯥꯜꯁꯦ ꯃꯁꯤꯅ ꯅꯍꯥꯛꯅ ꯆꯥꯅꯤꯡꯕ ꯃꯊꯦꯜ ꯂꯨꯀꯣꯏꯁꯤꯡꯗꯣ ꯆꯥꯕ ꯌꯥꯍꯟꯒꯗꯧꯔꯤꯕꯅꯤ ꯑꯁꯨꯝꯅ ꯍꯥꯏꯔꯝꯂꯒ ꯑꯍꯜꯗꯣ ꯑꯗꯨꯃꯛ ꯆꯠꯈ꯭ꯔꯦ ꯑꯗꯥꯝꯅ ꯈꯪꯂꯦ ꯃꯗꯨꯗꯤ ꯑꯍꯜꯗꯨ ꯎꯃꯪꯒꯤ ꯂꯥꯏꯔꯦꯝꯕꯤꯅꯤ ꯍꯥꯏꯕꯁꯤ ꯈꯪꯂꯦ ꯑꯍꯜꯗꯨꯕꯨ ꯊꯃꯣꯏꯗ ꯈꯨꯔꯨꯝꯖꯔꯝꯃꯤ ꯉꯥꯏꯍꯥꯛ ꯂꯩꯔꯒꯗꯤ ꯎꯃꯪꯒꯤ ꯑꯀꯣꯏꯕꯗ ꯑꯀꯟꯕ ꯅꯣꯡꯂꯩ ꯅꯨꯡꯁꯤꯠ ꯑꯃꯈꯛ ꯃꯥꯏꯀꯩ ꯈꯪꯗꯅ ꯁꯤꯠꯂꯝꯃꯤ ꯑꯗꯥꯝ ꯃꯁꯥꯗꯣ ꯑꯀꯤꯕ ꯐꯥꯎꯔꯛꯂꯝꯃꯤ ꯃꯍꯥꯛ ꯌꯥꯝꯅ ꯊꯨꯅ ꯁꯒꯣꯜꯗꯨ ꯇꯣꯡꯈꯠꯂꯝꯃꯤ ꯑꯗꯨꯒ ꯈꯣꯡꯂꯩ ꯊꯨꯅ ꯆꯠꯂꯝꯃꯤ ꯅꯣꯡꯅ ꯂꯝꯕꯤ ꯄꯨꯝꯅꯃꯛ ꯂꯩꯈꯣꯝ ꯊꯣꯛꯂꯝꯃꯤ ꯁꯒꯣꯜꯗꯨ ꯆꯦꯟꯕ ꯌꯥꯔꯝꯗꯦ ꯃꯔꯝ ꯑꯁꯤꯅ ꯃꯈꯣꯏꯅꯤ ꯅꯥꯟꯊꯨꯕꯗꯒꯤ ꯆꯤꯡꯒꯤ ꯅꯥꯄꯣꯝꯗ ꯇꯥꯁꯤꯜꯂꯛꯂꯝꯃꯤ ꯑꯗꯨꯒ ꯑꯆꯧꯕ ꯁꯨꯔꯨꯡ ꯑꯃꯗ ꯇꯥꯁꯤꯜꯂꯝꯃꯤ ꯁꯨꯔꯨꯡꯒꯤ ꯃꯅꯨꯡꯗꯨꯗ ꯑꯆꯧꯕ ꯂꯝꯕꯤ ꯑꯃꯈꯛ ꯂꯩꯈꯥꯗ ꯆꯠꯈꯤꯕꯗꯨ ꯎꯔꯦ ꯑꯗꯥꯝꯁꯨ ꯂꯝꯕꯤꯗꯨꯒꯤ ꯃꯥꯏꯀꯩꯗ ꯑꯗꯨꯃꯛ ꯆꯠꯂꯝꯃꯤ ꯉꯥꯏꯍꯥꯛ ꯂꯩꯔꯒꯗꯤ ꯐꯖꯈ꯭ꯔꯕ ꯁꯍꯔ ꯑꯃꯈꯛ ꯊꯦꯡꯅꯔꯝꯃꯤ ꯍꯥꯏꯔꯤꯕ ꯁꯍꯔꯗꯨꯒꯤ ꯊꯦꯡꯅꯕ ꯃꯤ ꯑꯃꯗ ꯍꯪꯕ ꯃꯇꯝꯗ ꯈꯪꯂꯦ ꯃꯗꯨꯗꯤ ꯃꯐꯝꯗꯨꯒꯤ ꯂꯩꯃꯔꯦꯝꯕꯤꯗꯨ ꯃꯍꯥꯛꯀꯤ ꯃꯆꯦ ꯑꯍꯜꯅꯤ ꯃꯍꯥꯛ ꯌꯥꯝꯅ ꯊꯨꯅ ꯃꯤꯇ꯭ꯔꯪꯒꯤ ꯐꯨꯔꯤꯠꯇꯨ ꯂꯤꯠꯁꯤꯜꯂꯤ ꯑꯗꯨꯒ ꯀꯅꯥꯁꯨ ꯎꯗꯅ ꯅꯨꯡꯁꯤꯠꯀꯨꯝ ꯄꯥꯏꯔꯒ ꯀꯣꯅꯨꯡ ꯇꯥꯅ ꯂꯥꯛꯂꯝꯃꯤ ꯍꯥꯏꯔꯤꯕ ꯀꯣꯅꯨꯡꯗꯨꯒꯤ ꯊꯣꯡꯗ ꯃꯆꯦ ꯑꯃꯗꯤ ꯃꯕꯥꯏ ꯅꯤꯡꯊꯧꯒꯤ ꯃꯃꯤꯡ ꯊꯥꯔꯒ ꯂꯩꯕꯗꯨ ꯃꯍꯥꯛꯅ ꯎꯔꯦ ꯃꯍꯥꯛ ꯐꯨꯔꯤꯠꯇꯨ ꯂꯧꯊꯣꯛꯂꯝꯃꯤ ꯑꯗꯨꯒ ꯀꯣꯅꯨꯡꯗ ꯆꯪꯒꯦ ꯇꯧꯕ ꯃꯇꯝꯗ ꯊꯣꯡꯁꯪꯕꯅ ꯑꯃꯨꯛ ꯍꯥꯏꯔꯛꯈꯤ ꯃꯍꯥꯁꯣꯏ ꯅꯍꯥꯛ ꯀꯅꯥꯅꯣ ꯂꯊꯣꯏ ꯃꯥꯡꯅꯤꯡꯗ꯭ꯔꯕꯗꯤ ꯌꯥꯝꯅ ꯊꯨꯅ ꯆꯠꯈ꯭ꯔꯣ ꯑꯗꯥꯝꯅ ꯑꯃꯨꯛ ꯈꯨꯝꯂꯛꯂꯝꯃꯤ ꯃꯍꯥꯁꯣꯏ ꯑꯩ ꯅꯍꯥꯛꯀ ꯂꯥꯟ ꯁꯣꯛꯅꯕ ꯂꯥꯛꯄ ꯅꯠꯇꯦ ꯑꯩꯍꯥꯛꯀꯤ ꯏꯆꯦ ꯂꯩꯃꯔꯦꯝꯕꯤꯕꯨ ꯎꯅꯕ ꯂꯥꯛꯄꯅꯤ ꯊꯣꯡꯁꯪꯕꯗꯨꯅ ꯀꯔꯤꯁꯨ ꯍꯥꯏꯔꯝꯗ ꯆꯪꯈ꯭ꯔꯦ ꯑꯗꯨꯒ ꯂꯩꯃꯔꯦꯝꯕꯤꯕꯨ ꯀꯧꯊꯣꯛꯂꯝꯃꯤ ꯂꯩꯃꯔꯦꯝꯕꯤꯅ ꯑꯗꯥꯝꯕꯨ ꯎꯕꯗ ꯍꯪꯂꯛꯈꯤ ꯑꯩꯕꯨ ꯏꯆꯦ ꯀꯧꯔꯤꯕ ꯅꯨꯄꯥ ꯃꯆꯥ ꯅꯍꯥꯛꯄꯨ ꯀꯅꯥꯅꯣ ꯉꯁꯤ ꯐꯥꯎꯕ ꯑꯩꯒꯤꯅꯤ ꯍꯥꯏꯅ ꯑꯩꯕꯨ ꯍꯪꯕ ꯀꯅꯥꯃꯠꯇ ꯂꯥꯛꯈꯤꯗ꯭ꯔꯤ ꯑꯗꯥꯝꯅ ꯈꯨꯝꯂꯛꯂꯝꯃꯤ ꯏꯆꯦ ꯑꯩ ꯅꯍꯥꯛꯀꯤ ꯅꯨꯄꯥꯅꯤ ꯏꯃꯤꯡꯅ ꯑꯗꯥꯝ ꯀꯧꯏ ꯏꯆꯦꯅ ꯁꯅꯥꯒ ꯃꯍꯨꯠ ꯁꯤꯟꯅꯈ꯭ꯔꯕ ꯇꯨꯡꯗ ꯅꯔꯦꯝꯈꯥꯛꯅ ꯑꯩ ꯄꯣꯛꯄꯅꯤ ꯃꯁꯤ ꯍꯥꯏꯗꯨꯅ ꯃꯄꯥ ꯃꯃꯥꯒꯤ ꯋꯥꯔꯤ ꯂꯤꯔꯝꯃꯤ ꯑꯗꯥꯝꯒꯤ ꯋꯥꯔꯤ ꯂꯣꯏꯗ꯭ꯔꯤꯉꯩꯗ ꯃꯆꯦꯗꯣ ꯍꯤꯛꯅ ꯀꯞꯄ ꯍꯧꯔꯛꯈꯤ ꯑꯗꯨꯒ ꯍꯥꯏꯔꯝꯃꯤ ꯇꯣꯛꯂꯣ ꯌꯥꯔꯦ ꯏꯆꯦꯝꯒꯤ ꯏꯕꯨꯡꯉꯣ ꯅꯆꯦ ꯇꯥꯕ ꯉꯝꯗ꯭ꯔꯦ ꯃꯁꯤ ꯍꯥꯏꯗꯨꯅ ꯃꯧꯄꯥꯕꯨ ꯅꯨꯡꯁꯤꯅ ꯀꯣꯟꯕꯤ ꯋꯥꯈꯜ ꯊꯦꯟꯕꯤ ꯅꯆꯦ ꯑꯩꯍꯥꯛꯅ ꯏꯃꯥ ꯏꯄꯥꯕꯨ ꯃꯤꯔꯥꯏꯈ꯭ꯔꯦ ꯐꯔꯦ ꯍꯧꯖꯤꯛꯇꯤ ꯍꯧꯈ꯭ꯔꯦ ꯀꯣꯅꯨꯡꯗ ꯆꯪꯂꯁꯤ ꯅꯕꯥꯏꯁꯨ ꯌꯧꯔꯛꯂꯒꯅꯤ ꯃꯍꯥꯛꯇꯤ ꯑꯍꯤꯡꯗ ꯃꯤ ꯑꯣꯟꯕꯅꯤ ꯑꯌꯨꯛ ꯅꯨꯡꯊꯤꯜꯒꯤ ꯃꯇꯝꯗ ꯑꯣꯟꯅꯤꯡꯕ ꯁꯛꯇꯝꯗ ꯑꯣꯟꯕꯅꯤ ꯑꯁꯨꯝ ꯍꯥꯏꯅ ꯍꯥꯏꯔꯝꯃꯤ ꯃꯁꯤ ꯍꯥꯏꯗꯨꯅ ꯀꯣꯅꯨꯡꯗ ꯆꯪꯂꯝꯃꯤ ꯉꯥꯏꯍꯥꯛ ꯂꯩꯔꯒꯗꯤ ꯌꯥꯎ ꯑꯃꯈꯛ ꯀꯣꯅꯨꯡꯗ ꯆꯪꯂꯛꯈꯤ ꯑꯗꯨꯒ ꯊꯣꯡꯖꯤꯟ ꯍꯦꯛ ꯌꯧꯕꯗ ꯅꯤꯡꯊꯧ ꯑꯣꯜꯂꯛꯈꯤ ꯑꯗꯨꯒ ꯃꯁꯤ ꯑꯗꯨꯗ ꯁꯥꯎꯅ ꯍꯪꯂꯝꯃꯤ ꯂꯩꯃ ꯑꯩ ꯂꯩꯇ꯭ꯔꯤꯉꯩꯗ ꯏꯃꯨꯡꯗ ꯂꯩꯔꯝꯂꯤꯕ ꯅꯨꯄꯥ ꯃꯆꯥꯁꯤ ꯀꯅꯥꯅꯣ ꯃꯁꯤꯅ ꯈꯨꯝꯃꯤ ꯇꯞꯊꯕꯤꯈꯣ ꯏꯅꯤꯡꯊꯧ ꯂꯥꯛꯂꯤꯕꯁꯦ ꯑꯇꯩ ꯀꯅꯥ ꯅꯠꯇꯦ ꯅꯍꯥꯛꯀꯤ ꯅꯁꯦꯟ ꯏꯕꯨꯡꯉꯣ ꯑꯗꯥꯝꯅꯤ ꯃꯁꯤ ꯑꯩꯕꯨ ꯎꯅꯕ ꯂꯥꯛꯂꯤꯕꯅꯤ ꯅꯤꯡꯊꯧꯗꯨ ꯅꯧꯊꯣꯔꯛꯈꯤ ꯑꯗꯨꯒ ꯍꯥꯏꯔꯝꯃꯤ ꯑꯩ ꯉꯁꯥꯏꯅ ꯈꯪꯂꯕꯅꯤ ꯇꯧꯕꯇꯕꯨ ꯅꯍꯥꯛꯀꯤ ꯅꯆꯤꯟꯗꯒꯤ ꯑꯁꯦꯡꯕ ꯋꯥꯗꯣ ꯇꯥꯅꯤꯡꯕꯒꯤꯅꯤ ꯃꯁꯤ ꯍꯥꯏꯗꯨꯅ ꯃꯕꯥꯏ ꯑꯍꯜꯅ ꯃꯁꯦꯟ ꯅꯨꯄꯥ ꯑꯗꯥꯝꯗ ꯄꯤꯖ ꯄꯤꯊꯛ ꯇꯧꯔꯝꯃꯤ ꯑꯗꯨꯒ ꯏꯆꯦꯅ ꯂꯩꯅꯤꯡꯕ ꯃꯇꯝ ꯐꯥꯎꯕ ꯅꯨꯡꯉꯥꯏꯅ ꯂꯩꯌꯨ ꯍꯥꯏꯅꯁꯨ ꯍꯥꯏꯔꯝꯃꯤ ꯇꯧꯕꯇꯕꯨ ꯋꯥꯐꯝꯗꯨ ꯑꯗꯥꯝꯅ ꯌꯥꯔꯝꯗꯦ ꯃꯔꯝꯗꯤ ꯃꯍꯥꯛ ꯃꯆꯦ ꯌꯥꯏꯃ ꯑꯃꯁꯨꯡ ꯃꯆꯦ ꯑꯇꯣꯟꯕꯤ ꯐꯪꯗ꯭ꯔꯤꯕ ꯐꯥꯎꯕ ꯀꯅꯥꯒꯤ ꯌꯨꯝꯗ ꯑꯍꯤꯡ ꯂꯦꯜꯂꯣꯏ ꯍꯥꯏꯔꯝꯃꯤ ꯃꯍꯥꯛꯀꯤ ꯈꯣꯡꯆꯠꯇꯨ ꯑꯃꯨꯛ ꯍꯧꯔꯝꯗꯥꯏꯗ ꯃꯕꯥꯏ ꯑꯍꯜꯅ ꯍꯥꯏꯔꯛꯈꯤ ꯏꯆꯦꯅ ꯏꯕꯨꯡꯉꯣ ꯑꯩꯅ ꯄꯤꯔꯤꯕ ꯌꯥꯎ ꯃꯇꯨ ꯈꯔꯁꯦ ꯆꯦꯛꯁꯤꯟꯅ ꯄꯨꯈꯣ ꯀꯔꯤꯒꯨꯝꯕ ꯅꯍꯥꯛꯅ ꯑꯩꯒꯤ ꯏꯇꯦꯡ ꯄꯥꯝꯂꯛꯄ ꯃꯇꯝꯗ ꯅꯕꯥꯏ ꯂꯥꯛꯀꯗꯧꯔꯤꯕꯅꯤ ꯑꯩꯁꯦ ꯌꯥꯎ ꯄꯨꯝꯕꯒꯤ ꯅꯤꯡꯊꯧꯅꯤ ꯑꯗꯥꯝ ꯃꯆꯦ ꯑꯍꯜ ꯑꯃꯁꯨꯡ ꯃꯕꯥꯏꯕꯨ ꯈꯨꯔꯨꯝꯂꯝꯃꯤ ꯑꯗꯨꯒ ꯈꯣꯡꯆꯠꯇꯣ ꯃꯈꯥ ꯇꯥꯔꯝꯃꯤ ꯆꯠꯄ ꯌꯥꯕ ꯆꯠꯂꯕ ꯃꯇꯨꯡꯗ ꯂꯩꯕꯥꯛ ꯑꯃꯗ ꯑꯃꯨꯛ ꯊꯨꯡꯂꯝꯃꯤ ꯍꯥꯏꯔꯤꯕ ꯂꯩꯕꯥꯛꯇꯨꯒꯤ ꯂꯩꯃꯔꯦꯝꯕꯤꯗꯨꯁꯨ ꯃꯍꯥꯛꯀꯤ ꯃꯆꯦ ꯌꯥꯏꯃ ꯑꯣꯏꯔꯝꯃꯤ ꯃꯍꯥꯛ ꯍꯥꯟꯅꯒꯨꯝꯅ ꯀꯣꯅꯨꯡꯗ ꯆꯪꯂꯝꯃꯤ ꯀꯣꯅꯨꯡꯒꯤ ꯃꯅꯥꯏ ꯑꯃꯈꯛꯅ ꯄꯥꯎ ꯄꯤꯔꯨꯕꯗꯒꯤ ꯂꯩꯃꯔꯦꯝꯕꯤꯗꯣ ꯊꯣꯔꯛꯂꯝꯃꯤ ꯑꯗꯨꯒ ꯍꯥꯏꯔꯝꯃꯤ ꯏꯕꯨꯡꯉꯣ ꯅꯍꯥꯛ ꯁꯦꯡꯅ ꯍꯥꯏꯌꯨ ꯑꯩꯒꯤ ꯏꯄ꯭ꯋꯥ ꯑꯃꯠꯇ ꯂꯩꯇꯦ ꯇꯁꯦꯡꯅ ꯑꯩꯕꯨ ꯂꯛꯅꯕ ꯂꯥꯛꯂꯤꯕ꯭ꯔꯥ ꯑꯗꯥꯝꯅ ꯈꯨꯝꯃꯤ ꯏꯆꯦ ꯌꯥꯏ ꯅꯍꯥꯛ ꯅꯨꯄꯥꯒ ꯑꯣꯟꯅꯈꯤꯕ ꯏꯆꯦꯗꯨ ꯅꯠꯇꯕ꯭ꯔꯥ ꯋꯥꯐꯝꯗꯨ ꯍꯦꯛ ꯍꯥꯏꯕꯗ ꯃꯆꯦ ꯌꯥꯏꯃꯗꯨ ꯏꯀꯥꯏꯔꯝꯃꯤ ꯑꯗꯨꯕꯨ ꯑꯗꯥꯝꯅ ꯍꯧꯈꯤꯕ ꯃꯈꯣꯏꯒꯤ ꯃꯃꯥ ꯑꯃꯗꯤ ꯃꯄꯥꯒꯤ ꯑꯃꯗꯤ ꯃꯍꯥꯛ ꯄꯣꯛꯄꯒꯤ ꯋꯥꯔꯤ ꯄꯨꯝꯅꯃꯛ ꯂꯤꯔꯝꯃꯤ ꯍꯧꯖꯤꯛꯇꯤ ꯃꯆꯦ ꯌꯥꯏꯃꯁꯨ ꯏꯆꯦꯒꯤ ꯏꯕꯨꯡꯉꯣ ꯑꯗꯥꯝ ꯍꯥꯏꯗꯨꯅ ꯃꯧꯄꯥꯕꯨ ꯀꯣꯜꯂꯝꯃꯤ
ꯑꯗꯨꯒ ꯅꯣꯡ ꯈꯣꯡꯕꯒꯨꯝꯅ ꯀꯞꯂꯝꯃꯤ꯫ ꯃꯆꯤꯟ ꯃꯧꯄꯥ ꯀꯞꯃꯤꯟꯅꯔꯤꯉꯩꯗ ꯂꯪꯖꯥ ꯑꯆꯧꯕ ꯑꯃꯈꯛ ꯄꯥꯏꯔꯛꯈꯤ꯫ ꯑꯗꯥꯝꯅ ꯌꯥꯝꯅ ꯊꯨꯅ ꯊꯥꯡ ꯁꯠꯂꯝꯃꯤ꯫ ꯃꯗꯨꯗ ꯈꯨꯗꯛꯇ ꯃꯁꯤꯅ ꯈꯥꯝꯂꯒ ꯍꯥꯏꯔꯝꯃꯤ, "ꯇꯞꯊꯈꯣ ꯑꯗꯥꯝ, ꯂꯥꯛꯂꯤꯕꯁꯦ ꯑꯇꯩ ꯀꯅꯥ ꯅꯠꯇꯦ, ꯅꯍꯥꯛꯀꯤ ꯅꯚꯥꯏ ꯌꯥꯏꯃꯅꯤ꯫ ꯃꯍꯥꯛ ꯂꯪꯖꯥ ꯃꯌꯥꯝꯒꯤ ꯅꯤꯡꯊꯧꯅꯤ꯫ ꯅꯨꯃꯤꯗꯥꯡꯒꯤ ꯃꯇꯝꯗ ꯇꯥꯏꯕꯪ ꯃꯤ ꯑꯣꯟꯕꯅꯤ." ꯑꯁꯨꯝꯅ ꯍꯥꯟꯅꯒꯨꯝꯅ ꯃꯕꯥꯏ ꯌꯥꯏꯃ ꯑꯃꯁꯨꯡ ꯃꯆꯦ ꯌꯥꯏꯃꯒ ꯂꯣꯏꯅꯅ ꯃꯈꯣꯏ ꯑꯍꯥꯎꯕ ꯃꯊꯦꯜ ꯂꯨꯀꯣꯏ ꯀꯌꯥ ꯆꯥꯃꯤꯟꯅꯔꯝꯃꯤ꯫ ꯃꯇꯨꯡꯗ ꯑꯗꯥꯝꯕꯨ ꯃꯕꯥꯏ ꯌꯥꯏꯃꯅ ꯍꯟꯈ꯭ꯔꯅꯨ, ꯀꯣꯅꯨꯡꯗ ꯅꯨꯡꯉꯥꯏꯅ ꯅꯆꯦꯒ ꯂꯩꯔꯣ ꯍꯥꯏꯔꯝꯃꯤ꯫ ꯑꯗꯨꯕꯨ ꯑꯗꯥꯝꯗꯤ ꯃꯍꯥꯛꯀꯤ ꯃꯆꯦ ꯑꯇꯣꯟꯕꯤ ꯎꯗ꯭ꯔꯤꯕ ꯐꯥꯎꯕ ꯃꯤꯒꯤ ꯌꯨꯝꯗ ꯂꯩꯕ ꯌꯥꯈꯤꯔꯣꯏ ꯍꯥꯏꯅ ꯍꯥꯏꯔꯛꯂꯝꯃꯤ꯫ ꯃꯍꯥꯛꯀꯤ ꯃꯇꯧꯗꯨꯗ ꯃꯕꯥꯏꯅ ꯈꯥꯝꯕ ꯉꯝꯗ꯭ꯔꯦ꯫ ꯑꯗꯨꯅ ꯑꯃꯨꯛ ꯑꯁꯨꯝꯅ ꯍꯥꯏꯔꯝꯃꯤ, "ꯏꯆꯦꯟ ꯏꯕꯨꯡꯉꯣ, ꯅꯍꯥꯛꯅ ꯌꯥꯗꯕꯅꯤꯅ ꯐꯔꯦ꯫ ꯅꯕꯥꯏꯅ ꯄꯤꯔꯤꯕ ꯂꯪꯖꯥ ꯃꯇꯨ ꯈꯔꯁꯦ ꯄꯨꯈꯣ꯫ ꯅꯍꯥꯛꯅ ꯅꯕꯥꯏꯕꯨ ꯀꯧꯅꯤꯡꯕ ꯃꯇꯝꯗ ꯀꯧꯔꯛꯎ, ꯃꯇꯦꯡ ꯄꯥꯡꯕ ꯂꯥꯛꯀꯦ." ꯑꯗꯥꯝ ꯍꯟꯗꯛꯁꯨ ꯃꯍꯥꯛꯀꯤ ꯈꯣꯡꯆꯠꯇꯣ ꯃꯈꯥ ꯇꯥꯔꯝꯃꯤ꯫ ꯐꯅ ꯀꯨꯏꯅ ꯆꯠꯂꯕ ꯃꯇꯨꯡꯗ ꯑꯔꯥꯝ ꯈꯧꯔꯥꯡꯕ ꯄꯣꯛꯂꯛꯄꯗꯒꯤ ꯃꯍꯥꯛꯀꯤ ꯃꯤꯇ꯭ꯔꯪꯒꯤ ꯔꯨꯃꯥꯜꯗꯨ ꯄꯨꯊꯣꯛꯂꯝꯃꯤ꯫ ꯑꯗꯨꯒ ꯂꯥꯏꯔꯦꯝꯕꯤꯕꯨ ꯅꯤꯡꯁꯤꯡꯂꯒ ꯆꯥꯅꯕ ꯀꯌꯥꯃꯔꯨꯝ ꯊꯣꯛꯍꯜꯂꯝꯃꯤ꯫ ꯑꯗꯨꯒ ꯃꯕꯨꯛ ꯊꯟꯅ ꯆꯥꯕ ꯂꯣꯏꯔꯕ ꯃꯇꯨꯡꯗ ꯑꯃꯨꯛ ꯂꯦꯞꯇꯅ ꯆꯠꯂꯝꯃꯤ꯫ ꯃꯃꯩꯊꯪꯗ ꯃꯍꯥꯛ ꯁꯃꯨꯗ꯭ꯔ ꯇꯣꯔꯕꯥꯟꯒꯤ ꯀꯣꯅꯨꯡ ꯑꯃꯗ ꯊꯨꯡꯂꯔꯦ꯫ ꯍꯥꯏꯔꯤꯕ ꯀꯣꯅꯨꯡꯗꯨ ꯑꯁꯨꯛꯀꯤ ꯃꯇꯤꯛ ꯐꯖꯩ꯫ ꯑꯇꯥꯡꯕ ꯍꯤꯔꯥꯃꯅꯤ ꯃꯨꯛꯇꯥ ꯀꯌꯥꯃꯔꯨꯝꯅ ꯂꯩꯇꯦꯡꯉꯤ꯫ ꯁꯅꯊꯣꯡꯗ ꯃꯆꯦ ꯑꯇꯣꯟꯕꯤ ꯑꯃꯁꯨꯡ ꯃꯕꯥꯏ ꯑꯇꯣꯝꯕꯒꯤ ꯃꯃꯤꯡꯁꯨ ꯊꯦꯠꯂꯒ ꯊꯝꯃꯤ꯫ ꯍꯥꯟꯅꯒꯨꯝꯅ ꯊꯣꯡꯁꯪꯕꯗ ꯍꯥꯏꯅꯕꯗꯒꯤ ꯃꯆꯦ ꯑꯇꯣꯟꯕꯤꯕꯨ ꯀꯧꯊꯣꯛꯂꯝꯃꯤ꯫ ꯑꯗꯥꯝꯅ ꯃꯆꯦꯕꯨ ꯎꯕ ꯃꯇꯝꯗ ꯍꯥꯏꯔꯝꯃꯤ, "ꯏꯆꯦꯇꯣꯝꯕꯤ, ꯑꯩꯍꯥꯛ ꯅꯍꯥꯛꯀꯤ ꯅꯧꯄꯥ ꯑꯇꯣꯝꯕ ꯑꯗꯥꯝꯅꯤ." ꯃꯁꯤ ꯍꯥꯏꯗꯨꯅ ꯍꯧꯈꯤꯕ ꯋꯥꯔꯤ ꯄꯨꯝꯅꯃꯛ ꯂꯣꯏꯅꯃꯛ ꯇꯝꯂꯝꯃꯤ꯫ ꯑꯃꯨꯛꯇ ꯎꯖꯗ꯭ꯔꯤꯕ ꯃꯧꯄꯥꯕꯨ ꯎꯖꯕꯗꯨꯗ ꯃꯆꯦ ꯑꯇꯣꯟꯕꯤꯗꯨ ꯍꯔꯥꯎꯕꯒꯤ ꯄꯤꯔꯥꯡꯅ ꯂꯦꯞꯄ ꯂꯩꯇꯅ ꯆꯤꯟꯊꯔꯛꯂꯝꯃꯤ꯫ ꯑꯗꯨꯒ ꯃꯧꯄꯥꯕꯨ ꯀꯣꯟꯕꯤꯔꯝꯃꯤ꯫ ꯉꯥꯏꯍꯥꯛ ꯂꯩꯔꯒꯗꯤ ꯑꯆꯧꯕ ꯉꯥ ꯑꯃꯈꯛ ꯁꯃꯨꯗ꯭ꯔ ꯏꯔꯣꯜꯅꯨꯡꯗꯒꯤ ꯐꯥꯎꯒꯠꯂꯛꯈꯤ꯫ ꯑꯗꯨꯒ ꯃꯆꯦ ꯑꯇꯣꯟꯕꯤꯗ ꯂꯥꯛꯂꯤꯕ ꯅꯨꯄꯥ ꯃꯆꯥꯁꯤ ꯀꯅꯥꯅꯣ ꯍꯪꯂꯝꯃꯤ꯫ ꯃꯆꯦꯅ ꯃꯍꯥꯛꯀꯤ ꯃꯧꯄꯥ ꯅꯨꯄꯥꯅꯤ ꯍꯥꯏꯔꯕꯗ ꯉꯥꯖꯥꯎꯗꯣ ꯃꯁꯛ ꯃꯇꯧ ꯐꯖꯔꯕ ꯅꯤꯡꯊꯧ ꯑꯃꯈꯛ ꯑꯣꯟꯊꯣꯛꯈ꯭ꯔꯦ꯫ ꯑꯁꯨꯝꯅ ꯑꯋꯥ ꯅꯨꯡꯉꯥꯏ ꯋꯥꯔꯤ ꯀꯌꯥꯃꯔꯨꯝ ꯃꯆꯦ ꯃꯕꯥꯏ ꯃꯁꯦꯟ ꯄꯨꯟꯅ ꯁꯥꯃꯤꯟꯅꯔꯝꯃꯤ꯫ ꯃꯕꯥꯏꯅ ꯃꯁꯦꯟꯕꯨ "ꯀꯣꯅꯨꯡꯗ ꯅꯨꯡꯉꯥꯏꯅ ꯄꯣꯊꯥꯔꯣ, ꯍꯌꯦꯡ ꯑꯃꯨꯛ ꯋꯥꯔꯤ ꯋꯥꯇꯥꯏ ꯁꯥꯁꯤ, ꯀꯣꯅꯨꯡꯗ ꯅꯆꯦꯇꯣꯟꯒ ꯅꯨꯡꯉꯥꯏꯅ ꯂꯩꯊꯣꯛꯎ" ꯍꯥꯏꯅ ꯍꯥꯏꯔꯝꯃꯤ꯫ ꯑꯁꯨꯝꯅ ꯅꯨꯃꯤꯠꯇꯨꯒꯤ ꯑꯍꯤꯡꯗꯨ ꯑꯗꯥꯝ ꯇꯨꯝꯕ ꯌꯥꯔꯝꯗꯦ꯫ ꯑꯔꯥꯞꯄ ꯈꯨꯡꯒꯪꯗ ꯂꯩꯍꯧꯔꯤꯕ ꯃꯍꯥꯛꯀꯤ ꯃꯄꯥ ꯑꯃꯗꯤ ꯃꯃꯥꯗꯨ ꯀꯔꯝ ꯇꯧꯔꯝꯒꯅꯤ ꯍꯥꯏꯅ ꯃꯈꯜꯂꯤ꯫ ꯃꯁꯥꯗꯣ ꯇꯨꯝꯕ ꯌꯥꯗꯕꯗꯒꯤ ꯀꯣꯅꯨꯡꯒꯤ ꯗꯣꯂꯥꯟ ꯃꯊꯛꯇ ꯃꯇꯣꯝꯇ ꯀꯥꯈꯠꯂꯝꯃꯤ꯫ ꯀꯣꯏꯔꯩ ꯂꯩꯔꯒ ꯌꯦꯡꯕ ꯃꯇꯝꯗ ꯄꯥꯛ ꯆꯥꯎꯔꯕ ꯁꯃꯨꯗ꯭ꯔꯒꯤ ꯃꯌꯥꯏꯃꯛꯇꯗ ꯂꯨꯄꯥꯒꯤ ꯆꯤꯡꯗꯨꯝ ꯃꯥꯟꯕ ꯑꯃꯈꯛ ꯎꯔꯦ꯫ ꯅꯣꯡ ꯉꯥꯟꯕꯒ ꯃꯆꯦ ꯑꯇꯣꯟꯕꯤꯗ ꯆꯤꯡꯗꯨꯝꯗꯨꯒꯤ ꯃꯔꯝꯗ ꯍꯪꯂꯝꯃꯤ꯫ ꯃꯆꯦꯅ ꯍꯥꯏꯔꯛꯈꯤ, "ꯑꯗꯥꯝ, ꯅꯍꯥꯛꯅ ꯎꯔꯤꯕ ꯂꯨꯄꯥꯒꯤ ꯆꯤꯡꯗꯨꯝ ꯃꯥꯟꯕꯗꯣ ꯂꯨꯄꯥ ꯅꯠꯇꯦ꯫ ꯃꯐꯝꯗꯨꯗ ꯌꯥꯝꯅ ꯅꯤꯡꯊꯤꯕ ꯀꯣꯅꯨꯡ ꯑꯃꯈꯛ ꯂꯩꯕꯅꯤ꯫ ꯀꯣꯅꯨꯡꯗꯣ ꯖꯤꯟ ꯀꯧꯕ ꯍꯤꯡꯆꯥꯕ ꯑꯃꯒꯤ ꯃꯌꯨꯝꯅꯤ꯫ ꯍꯤꯡꯆꯥꯕꯗꯨꯅ ꯃꯥꯂꯦꯝꯁꯤꯗ ꯂꯩꯔꯤꯕ ꯈ꯭ꯋꯥꯏꯗꯒꯤ ꯅꯤꯡꯊꯤꯕꯤ ꯑꯣꯂꯤꯌꯥꯠ ꯍꯥꯏꯕ ꯅꯨꯄꯤ ꯃꯆꯥꯗꯣ ꯃꯥꯕꯨ ꯐꯥꯔꯒ ꯊꯝꯂꯤꯕꯅꯤ꯫ ꯍꯥꯏꯔꯤꯕ ꯅꯨꯄꯤ ꯃꯆꯥꯗꯨꯕꯨ ꯀꯟꯅꯅꯕ ꯃꯤꯑꯣꯏ ꯀꯌꯥꯃꯔꯨꯝ ꯀꯣꯅꯨꯡꯗꯨꯗ ꯌꯧꯔꯨꯔꯕꯁꯨ ꯍꯤꯡꯆꯥꯕꯗꯨꯅ ꯃꯄꯥꯡꯒꯜ ꯀꯟꯕ ꯍꯦꯟꯈꯤꯕꯅ ꯄꯨꯝꯅꯃꯛ ꯍꯥꯠꯂꯒ ꯆꯥꯔꯤꯕꯅꯤ꯫ ꯃꯍꯥꯛꯅ ꯆꯥꯈꯤꯕ ꯃꯤ ꯀꯌꯥꯒꯤ ꯁꯔꯨꯅ ꯀꯣꯅꯨꯡꯗꯨꯒꯤ ꯑꯀꯣꯏꯕꯗꯣ ꯆꯦꯛꯄꯜꯒꯨꯝ ꯈꯥꯔꯒ ꯊꯝꯂꯤꯕꯅꯤ꯫ ꯃꯔꯝ ꯑꯁꯤꯅ ꯂꯥꯞꯅ ꯌꯦꯡꯕꯗ ꯏꯔꯪ ꯂꯪꯅ ꯂꯨꯄꯥꯒꯤ ꯆꯤꯡꯗꯨꯝꯒꯨꯝ ꯃꯥꯜꯂꯤꯕꯅꯤ." ꯋꯥꯔꯤꯗꯨ ꯇꯥꯕꯗ ꯑꯗꯥꯝ ꯊꯤꯟꯊꯕ ꯇꯧꯗ ꯃꯕꯥꯏ ꯑꯃꯗꯤ ꯃꯆꯦꯗꯒꯤ ꯑꯌꯥꯕ ꯂꯧꯔꯒ ꯃꯐꯝꯗꯨꯗ ꯆꯠꯅꯅꯕ ꯊꯧꯔꯥꯡ ꯇꯧꯔꯝꯃꯤ꯫ ꯃꯍꯥꯛꯀꯤ ꯈꯣꯡꯆꯠꯇꯨ ꯆꯠꯂꯝꯗꯥꯏꯒꯤ ꯃꯇꯝꯗ ꯃꯕꯥꯏ ꯑꯇꯣꯟꯕꯅ ꯑꯃꯨꯛ ꯃꯍꯥꯛꯀꯤ ꯉꯥ ꯃꯀꯨ ꯈꯔ ꯄꯤꯔꯛꯈꯤ꯫ ꯑꯗꯨꯒ ꯍꯥꯏꯔꯝꯃꯤ, "ꯑꯗꯥꯝ, ꯑꯩꯅ ꯄꯤꯔꯤꯕ ꯉꯥ ꯃꯀꯨꯁꯦ ꯂꯧꯁꯤꯜꯂꯨ꯫ ꯑꯗꯨꯒ ꯅꯍꯥꯛꯅ ꯅꯕꯥꯏꯒꯤ ꯃꯇꯦꯡ ꯄꯥꯡꯂꯛꯄ ꯃꯇꯝꯗ ꯍꯦꯛꯇꯃꯛ ꯅꯤꯡꯁꯤꯡꯂꯛꯎ꯫ ꯁꯦ, ꯃꯁꯦ ꯂꯧꯁꯤꯜꯂꯨ꯫ ꯑꯩꯁꯦ ꯁꯃꯨꯗ꯭ꯔꯒꯤ ꯉꯥ ꯄꯨꯝꯕꯒꯤ ꯅꯤꯡꯊꯧꯅꯤ." ꯑꯗꯥꯝ ꯄꯣꯠꯂꯝ ꯃꯌꯥꯝꯗꯨ ꯆꯦꯛꯁꯤꯟꯅ ꯍꯥꯞꯆꯤꯜꯂꯤ꯫ ꯑꯗꯨꯒ ꯃꯍꯥꯛꯀꯤ ꯃꯤꯇ꯭ꯔꯪꯒꯤ ꯐꯨꯔꯤꯠꯇꯨ ꯂꯤꯠꯁꯤꯜꯂꯒ ꯅꯨꯡꯁꯤꯠꯀꯨꯝ ꯌꯥꯡꯅ ꯄꯥꯏꯗꯨꯅ ꯍꯤꯡꯆꯥꯕꯒꯤ ꯏꯊꯠ ꯌꯧꯔꯛꯂꯝꯃꯤ꯫ ꯑꯗꯨꯒ ꯍꯥꯟꯅꯒꯨꯝꯅ ꯃꯤꯇ꯭ꯔꯪꯒꯤ ꯐꯨꯔꯤꯠꯇꯣ ꯂꯧꯊꯣꯛꯂꯝꯃꯤ꯫ ꯀꯣꯅꯨꯡꯗꯨ ꯌꯧꯕꯒꯗꯤ ꯀꯞꯂꯒ ꯂꯩꯔꯤꯕꯤ ꯑꯣꯂꯤꯌꯥꯠꯀꯤ ꯃꯅꯥꯛꯇ ꯆꯪꯁꯤꯜꯂꯝꯃꯤ꯫ ꯑꯗꯨꯒ ꯃꯍꯥꯛ ꯑꯗꯥꯝꯅꯤ, ꯃꯍꯥꯛꯄꯨ ꯁꯣꯏꯗꯅ ꯀꯟꯕ ꯉꯝꯅꯤ ꯍꯥꯏꯗꯨꯅ ꯍꯥꯏꯔꯝꯃꯤ꯫ ꯑꯗꯨꯕꯨ ꯋꯥꯐꯝꯗꯨꯗ ꯑꯣꯂꯤꯌꯥꯠꯅ ꯑꯃꯨꯛ ꯍꯥꯏꯔꯛꯂꯝꯃꯤ, "ꯏꯕꯨꯡ, ꯑꯩꯕꯨ ꯀꯟꯕ ꯂꯥꯛꯈꯤꯕ ꯃꯤꯑꯣꯏ ꯀꯌꯥꯃꯔꯨꯝ ꯍꯤꯡꯆꯥꯕꯒꯤ ꯃꯆꯤꯟꯖꯥꯛ ꯑꯣꯏꯈ꯭ꯔꯕꯅꯤ꯫ ꯌꯥꯔꯕꯗꯤ ꯑꯗꯣꯝ ꯌꯥꯝꯅ ꯊꯨꯅ ꯂꯦꯡꯕꯤꯈ꯭ꯔꯣ꯫ ꯍꯤꯡꯆꯥꯕꯗꯣ ꯍꯧꯖꯤꯛ ꯌꯧꯔꯛꯂꯒꯅꯤ." ꯃꯁꯤ ꯍꯥꯏꯗꯨꯅ ꯋꯥꯔꯧꯅ ꯀꯞꯄꯤ꯫
hainari tajasida hingsabadu ngarang nganglaga Oliat ki manakta pasilaklammi. Kudakta Adam mahaki mitrangi puritu lisilli maramasina kanamata na mahakpu ukidre. Hingsabana amuk Oliata hairaki. Aigi nungsibi, mapamsi mihing manam yamna nammi. Atopa taibang mika laklambra. Oliat na kummi. Mapamsidabu kana-kanabu lakani haibage. Araku kuding nahak na sakribadudi. Hingsabana kummi. Adubudi summi. Aduda kaidoraba. Aibu chaninglaba natro. Aibu chabiro. Taningdeda. Aidi nangbu kaidobagi sadoiba. Aina ngasai lakpada irilin hariba lebaktugi minam namki. Adubu kanasu udine. Asumna hainaringai tajasida masakti uhandana Adamna amuk nauraklammi. He hingsaba, nahaki numit surabani. Masidi nahak na thuai lawba tare. Masi haiduna Adam purit lautuklammi aduga hanagumna masak utlammi. Aduga hingsabaduga akanba maongda lan soknarammi. Numit simadi hingsabado tangpham kayamarum soklammi. Maramasina hairaki. Hey nupa, kanaba lepnasi. Hayeng amuk punarasi. Ay ngasi punaba pamde. Hingsabana haizabaduda Adamsu yare. Kanaba leple. Numitu hingsabagi masado sokliba mayamdu Oliatna nungsiba saraga ningthina samthokpirammi. Aduga hairammi. Nahak handakti hingadaba mande. Karisu leitaba mioiba amanabu asuk thina phubase ai nungaite. Karigumba nahak sikrabadi ithatsida itomta aidi karamna leihongni. Aibu hana hatkega hatpiroda. Oliat ki mataududa hingsabadu mapukning nungsina kappi. Aduga hairaki. Hey, ai karisu toroine. Kara sokpagi wani. Hayeng di mahak aigi khayata tagadoribani. Asumna mathangi numita amuk Adam amasung hingsabado akanba lan soknarammi. Anisuba numit adusu hingsabadu hanadagi hena sathina sokle. Numit adusu lan lepasi hayeng soknarasi haiduna hingsabana hairammi. Numit adugi ahingda Oliatna hingsabagi asokpa pumba hidak hapiraga hairammi. Aise akanba hingsaba ama lay haiduna chauthukjarambani. Adubu thazadre. Samudra irol nungda chongtharaga sira haina phauba khalle. Asumna haiduna nungsiba saraga kapsinnarammi. Hariba tanjasida Adamdu mitrangi phurit lisilaga makhoi anina sanariba wari pumnamak tarammi. Hingsabana Oliata hairammi. Wagano Oliat. Mahosana humni suba numitse. Hingsaba aikhoibu nambinaba kanasu leiroi. Aduga aibu hatpa ngamba malemda leitri. Maramdi samudragi irol nungda upu amada yauba anu amagi mabuk manungda yauriba yerumdo. Maduna aigi yetki thabakta tungliba sabruse. Masida thengri phauba aibu hatpa ngamloi. Oliana amuk makha taraklammi. Oh, adugumba wafam amalai haibadi aidi khangdabanina kayadi warure. Haujikti ai nahakidamak hingkhini. Hingsabadu ngayhak leraga tumthakre. Wari pumba tahoraba Adam samudra mapanda laklammi. Aduga ngagi makudu puthoklaga mabai atonbabu kaurammi. Kudakta samudragi nga pumnamak laklammi. Mahaki apambadu hanglaga samudra irol nungdagi upudu laukhalakledo. Aduga mado Adamda pirammi. Upudu hangba yadrabada Adamna mabai ahal yaudu kaurammi. Yau mayam laklaga makokna thombada upugi sodu hangdoklammi. Upudu hek hangbagadi nganudo atiya tamna pairaga chatkre. Adamna yamna thuna mabai yaima langzabu kaurammi. Langza mayam laklaga atiyadagi nganudu pharaga puraklammi. Aduga nganu marumdu lauthoklammi. Nganu marumdu Adamna pairaga tumlaga lairiba hingsabagi yet thangba thabakta lairiba sambrududa takpa matamda hingsabado khudakta mai horaklaga matomta tangoi oina saklaga sikre. Hingsaba leitrabada Adamna hingsabagi sanalupa kayamarum puraklaga Oliat ka loinana masiyatona lairiba samudra mapanda halaklammi. Adamna haijabagi matung inna masi ahum amasung mabai ahumbu puraga Oliat ka loinana mahaki khungangda mama mapagi manakta amuk halakki. Matam kuina ukidraba masanupi ahumbu uzabaduda pi saba mapa mama anidu haraubagi panthai leiramde. Asumna masasingi chap saba tangdu laitawadu khanglawada matam chuppa kapkhiba mapa amadi mamagi awabado
ꯀꯣꯛꯈꯤ꯫ ꯃꯇꯨꯡꯗ ꯑꯗꯥꯝꯅ ꯃꯕꯥꯏ ꯃꯁꯦ ꯑꯃꯗꯤ ꯃꯔꯜ ꯀꯌꯥ ꯂꯩꯔꯕꯅꯤꯅ ꯃꯈꯣꯏ ꯃꯌꯥꯝ ꯆꯠꯂꯒ ꯎꯃꯪ ꯂꯥꯏꯔꯦꯝꯕꯤꯒꯤ ꯃꯐꯝꯗ ꯏꯔꯥꯠ ꯊꯧꯅꯤ ꯇꯧꯖꯔꯝꯃꯤ, ꯍꯩꯀꯠ ꯂꯩꯀꯠ ꯇꯝꯂꯝꯃꯤ꯫ ꯑꯃꯁꯨꯡ ꯑꯗꯥꯝꯅ ꯄꯣꯠꯂꯝ ꯑꯍꯨꯝꯗꯨ ꯑꯃꯨꯛ ꯍꯟꯅ ꯎꯃꯪꯒꯤ ꯂꯥꯏꯔꯦꯝꯕꯤꯗ ꯁꯤꯟꯅꯔꯝꯃꯤ꯫ ꯃꯁꯤꯒꯤ ꯃꯇꯨꯡꯗ ꯃꯈꯣꯏ ꯅꯨꯡꯉꯥꯏ ꯌꯥꯏꯐꯅ ꯄꯥꯟꯈꯤ꯫